ꯅꯤꯂꯀꯨꯆꯤꯒꯤ ꯑꯔꯕꯥꯟ ꯍꯤꯠꯇ ꯃꯅꯤꯄꯨꯔ ꯏꯟꯇꯔꯅꯦꯁꯅꯦꯜ ꯇꯦꯛꯁꯇꯥꯏꯜ ꯑꯦꯛꯁꯄꯣ ꯃꯅꯤꯇꯦꯛꯁ ꯃꯅꯤꯄꯨꯔꯒꯤ ꯒꯚꯔꯅꯔꯅ ꯉꯔꯥꯡ ꯍꯧꯗꯣꯛꯈꯤꯕꯒ ꯂꯣꯏꯅꯅ ꯑꯦꯛꯁꯄꯣ ꯑꯗꯨꯒꯤ ꯁꯔꯨꯛ ꯑꯃ ꯑꯣꯏꯅ ꯅꯨꯃꯤꯠ 4ꯅꯤ ꯆꯨꯞꯅ ꯆꯠꯊꯒꯗꯕ ꯐꯦꯁꯟ ꯋꯤꯛꯁꯨ ꯍꯧꯗꯣꯛꯈ꯭ꯔꯦ꯫ ꯐꯦꯁꯟ ꯋꯤꯛ ꯑꯗꯨꯒꯤ ꯑꯍꯥꯟꯕ ꯁ꯭ꯂꯣꯠꯇ ꯆꯅꯨ ꯀ꯭ꯔꯤꯌꯦꯁꯟ ꯏꯟꯗꯤꯔꯥꯅ ꯗꯤꯖꯥꯏꯟ ꯇꯧꯕ ꯐꯦꯁꯟ ꯁꯣ ꯑꯃꯅ ꯍꯧꯗꯣꯛꯈꯤ꯫ ꯐꯦꯁꯟ ꯁꯣ ꯑꯗꯨ IDPsꯁꯤꯡꯅ ꯁꯥꯕ ꯐꯤꯁꯤꯡꯗ ꯗꯤꯖꯥꯏꯟ ꯇꯧꯗꯨꯅ ꯄꯨꯊꯣꯛꯈꯤꯕ ꯁꯣ ꯑꯗꯨ ꯑꯌꯦꯡꯕꯁꯤꯡꯅ ꯄꯨꯛꯅꯤꯡ ꯆꯤꯡꯁꯤꯟꯈꯤ꯫ ꯆꯅꯨ ꯀ꯭ꯔꯤꯌꯦꯁꯟꯅ ꯄꯨꯊꯣꯛꯂꯤꯕ ꯗꯤꯖꯥꯏꯟ ꯑꯗꯨ ꯍꯧꯖꯤꯛ ꯂꯥꯟꯖꯦꯜꯂꯛꯇꯨꯅ ꯂꯩꯔꯤꯕ ꯀꯧꯇꯥ ꯑꯃꯗꯤ ꯎꯠꯂꯧ ꯔꯤꯂꯤꯐ ꯀꯦꯝꯞꯀꯤ IDPꯁꯤꯡꯅ ꯁꯥꯕ ꯐꯤꯅꯤ꯫ ꯏꯟꯗꯤꯔꯥ ꯈꯦꯇ꯭ꯔꯤꯃꯌꯨꯝ ꯃꯤꯅꯤꯁꯇ꯭ꯔꯤ ꯑꯣꯐ ꯇꯦꯛꯁꯇꯥꯏꯜꯒꯤ ꯃꯈꯥꯗ ꯏꯖꯔꯦꯜ ꯕꯥꯌꯔ ꯑꯃꯒꯤ ꯇꯥꯂꯤꯠ ꯍꯥꯏꯅ ꯃꯤꯡꯊꯣꯟꯕ ꯃꯅꯤꯄꯨꯔ ꯍꯦꯟꯂꯨꯝ ꯄ꯭ꯔꯗꯛ ꯑꯃ ꯄꯨꯊꯣꯛꯄꯒꯤꯗꯃꯛꯁꯨ ꯃꯁꯛ ꯈꯪꯕꯤꯔꯤꯕꯅꯤ꯫ ꯏꯟꯗꯤꯔꯥ ꯈꯦꯇ꯭ꯔꯤꯃꯌꯨꯝ ꯏꯪ 2015ꯗ National Award in Design Development and Handloom Award 2017ꯗ, Nari Shakti Award 2018ꯗ, Women Transforming India Award ꯐꯪꯈ꯭ꯔꯦ꯫